ꯈꯪꯗꯦ꯫ ꯂꯥꯏꯅ ꯊꯥꯖꯤꯜꯂꯛꯑꯕꯅꯤ꯫ ꯃꯇꯨꯡꯒꯤ ꯋꯥꯔꯤꯁꯦ ꯃꯇꯨꯡꯒꯤ ꯍꯧꯖꯤꯛ ꯍꯥꯏꯅꯕꯗꯣ꯫ ꯑꯩꯈꯣꯏꯅꯅꯦ, ꯇꯦꯟꯁꯟ ꯄꯨꯗꯅ꯫ ꯊꯣꯛꯂꯛꯄꯁꯦ ꯋꯥꯇꯤꯟꯁꯦ ꯑꯗꯨꯝ ꯍꯥꯞꯄꯦꯕ꯫ ꯑꯗꯩꯗ ꯅꯍꯥꯟ ꯅꯣꯡꯃꯗꯤ ꯍꯥꯞꯅꯕꯗꯣ ꯅꯨꯡꯗꯣ꯫ ꯏꯆꯦꯒ ꯃꯃꯥꯡꯗ ꯑꯗꯨꯁꯨ ꯆꯦꯜꯂꯒ ꯑꯩꯈꯣꯏꯅ ꯑꯗꯨꯝ ꯄꯤꯕꯅꯦ꯫ ꯑꯇꯩꯒ ꯋꯥꯇꯤꯟ ꯈꯨꯌꯥꯝꯁꯦ꯫ ꯎꯁ, ꯉꯛꯑꯦ꯫ ꯑꯗꯩꯗ ꯅꯍꯥꯟꯃꯨꯛ ꯆꯤꯆꯦꯅ ꯍꯥꯞꯄꯦꯕ꯫ ꯅꯍꯥꯟꯃꯨꯛꯇꯅ ꯁꯤꯒꯤ ꯋꯥꯇꯤꯟꯁꯦ ꯊꯣꯛꯇ꯭ꯔꯤꯕ꯫ ꯈꯨꯄꯥꯛ ꯑꯃ꯫ ꯑꯀꯣꯏꯕ ꯑꯃꯃꯝ ꯊꯣꯛꯄꯗꯣ ꯑꯩꯅ ꯑꯗꯨꯝ ꯄꯦꯀꯦꯠꯇꯣ ꯑꯗꯨꯝ ꯍꯦꯛ ꯍꯥꯞꯄꯅꯦꯕ꯫ ꯑꯗ ꯍꯟꯗꯛꯁꯨ ꯗꯥꯅꯁꯨ ꯋꯥꯇꯤꯟꯗꯣ꯫ ꯋꯥꯇꯤꯟ꯫ ꯑꯗ ꯑꯗꯨꯅ ꯑꯃꯨꯛ ꯃꯁꯛ ꯈꯔ ꯊꯤꯕ ꯃꯥꯟꯕ꯫ ꯃꯅꯤꯄꯨꯔ ꯃꯦꯠ꯫ ꯃꯅꯤꯄꯨꯔ ꯃꯦꯠ꯫ ꯌꯥꯝ ꯊꯤꯅ ꯐꯖꯩ꯫ ꯑꯗꯩꯗ ꯃꯥꯅ ꯑꯁꯥꯕ ꯑꯣꯏꯅ ꯊꯤꯟꯁꯤ ꯅꯨꯡꯗꯥꯡꯋꯥꯏꯔꯝꯗꯅ ꯌꯨꯝꯗꯁꯨ ꯑꯃꯨꯛ ꯆꯠꯄ ꯆꯥꯛ ꯆꯥꯕ ꯐ꯭ꯔꯦꯁ ꯁꯥꯔꯛꯄꯅꯤ ꯁꯤ ꯍꯧꯖꯤꯛ꯫ ꯃꯥ ꯂꯨꯍꯣꯡꯕ ꯑꯃ ꯆꯠꯂꯨꯔꯦ꯫ ꯌꯥꯝ ꯊꯤꯅ ꯐ꯭ꯔꯦꯁ ꯑꯣꯏ꯫ ꯁꯤ ꯌꯦꯡꯉꯨꯅꯦ, ꯁꯤ ꯀꯥꯔꯇꯨꯟꯁꯤꯒ ꯂꯣꯏ ꯄꯨꯔꯛꯏꯅꯦ꯫ ꯁꯤ ꯌꯦꯡꯉꯨꯅꯦ, ꯋꯥꯇꯤꯟ ꯈꯨꯌꯥꯝꯁꯦ꯫ ꯂꯣꯏꯔꯦ꯫ ꯃꯌꯥꯝ ꯚꯤꯗꯤꯑꯣ ꯁꯦꯝꯖꯔꯒ ꯇꯤꯟ ꯇꯥꯔꯛꯄ ꯍꯥꯏꯕꯗꯣ ꯑꯗꯨ ꯑꯣꯏꯔꯦꯕꯀꯣ꯫ ꯁꯤꯁꯦ ꯑꯩꯈꯣꯏ ꯃꯃꯥꯒꯤ ꯃꯆꯦꯒꯤ ꯃꯆꯥꯅꯨꯄꯤ ꯆꯤꯆꯦ ꯑꯕꯦꯝꯒ ꯑꯗꯒꯤꯗꯤ ꯏꯇꯩꯒꯅ ꯊꯤꯜꯂꯛꯄꯅꯦꯕ, ꯈꯪꯕ꯭ꯔꯥ? ꯑꯩꯈꯣꯏ ꯆꯠꯇꯣꯔꯦꯅ꯫ ꯑꯗꯣ ꯍꯌꯦꯡ ꯑꯌꯨꯛ ꯆꯠꯄꯒꯤ ꯑꯃꯨꯛ ꯌꯦꯡꯃꯤꯟꯅꯔꯁꯤ ꯃꯌꯥꯝ꯫ ꯃꯌꯥꯝ ꯑꯌꯨꯛꯇ ꯍꯥꯊꯨ ꯍꯥꯊꯨ ꯇꯧꯕꯅꯤꯅꯅꯦ, ꯄꯣꯠ ꯆꯩ ꯀꯩꯀꯥ ꯃꯌꯥꯝ ꯊꯥꯡꯕꯅꯤꯅ ꯚꯤꯗꯤꯑꯣꯗꯣ ꯑꯝꯇ ꯂꯧꯍꯧꯗ꯭ꯔꯦꯕꯀꯣ꯫ ꯑꯗꯣ ꯃꯌꯥꯝꯗ ꯈꯨꯔꯝ ꯈꯥꯏꯔꯨꯝꯕ ꯆꯠꯂꯝꯗꯥꯏꯒꯤ ꯃꯌꯥꯝ ꯉꯥꯡꯅ ꯁꯛꯅꯕꯗꯨꯗꯤ ꯑꯗꯨꯝ ꯂꯧꯍꯧꯗ꯭ꯔꯦ꯫ ꯚꯤꯗꯤꯑꯣ ꯂꯧꯔ ꯂꯧꯔ ꯆꯠꯂꯦ, ꯕꯥꯏ ꯕꯥꯏ꯫ ꯅꯨꯡꯁꯤꯅꯦ꯫ ꯂꯣꯏ ꯂꯩꯍꯧꯔꯦ꯫ ꯅꯨꯡꯁꯤꯅꯦ꯫ ꯊꯣꯛꯑꯦ ꯑꯩꯈꯣꯏ ꯍꯧꯖꯤꯛ ꯌꯨꯝꯗ꯫ ꯑꯗꯣ ꯑꯉꯥꯡ ꯉꯥꯏꯍꯥꯛ ꯁꯤꯗꯤ ꯑꯩꯈꯣꯏ ꯆꯠꯂꯅꯤ ꯍꯧꯖꯤꯛ ꯃꯅꯤꯄꯨꯔꯗꯒꯤ ꯏꯝꯐꯥꯜ ꯇꯨ ꯁꯤꯜꯆꯔ ꯆꯠꯂꯒꯦ꯫ ꯅꯨꯡꯗꯤ ꯅꯨꯡꯉꯥꯏꯇꯦ꯫ ꯆꯠꯂꯅꯤ꯫ ꯏꯃꯣꯁꯅꯦꯜ ꯀꯥꯞꯈꯔꯦ ꯃꯃꯥ꯫ ꯅꯨꯡꯉꯥꯏꯇꯦꯅꯦ꯫ ꯁꯤꯅꯦ ꯃꯃꯥꯁꯦ꯫ ꯀꯞꯅꯤꯡꯉꯦ꯫ ꯀꯞꯅꯤꯡꯉꯦ, ꯀꯞꯅꯤꯡꯉꯦ꯫ ꯅꯍꯥꯟꯗꯩ ꯈꯔꯅꯤ ꯂꯥꯡꯗꯅꯀꯣ꯫ ꯂꯝꯗꯝꯁꯦ ꯊꯥꯗꯣꯛꯑꯝꯃꯅꯤ ꯈꯟꯕꯗ꯫ ꯄꯥꯏꯗꯣꯔꯦ, ꯄꯥꯏꯗꯣꯔꯦ꯫ ꯕꯥꯏ ꯕꯥꯏ꯫ ꯁꯦ ꯂꯣꯏꯁꯤꯜꯂꯒꯦ, ꯑꯦꯌꯥꯔꯄ꯭ꯂꯦꯟ ꯃꯣꯗꯇ ꯊꯝꯃꯒꯦ꯫ ꯌꯧꯔꯒ ꯑꯣꯏꯅ ꯎꯅꯔꯁꯤ꯫ ꯈꯔ ꯄꯥꯏꯊꯣꯔꯛꯏ ꯌꯦꯡꯉꯨꯅꯦ ꯑꯩꯈꯣꯏꯁꯦ꯫ ꯅꯣꯛꯇꯅ ꯁꯤꯔꯦ꯫ ꯑꯃꯁꯨ ꯂꯥꯛꯑꯦ꯫ ꯃꯃꯥ ꯀꯟꯅ ꯄꯥꯎ ꯄꯤꯔꯤ ꯃꯌꯥꯝꯗ꯫ ꯆꯠꯂꯒꯦ, ꯍꯥꯞꯆꯜꯂꯒꯦ ꯁꯤ ꯃꯌꯥꯝꯁꯦ꯫ ꯍꯥꯏ ꯃꯌꯥꯝ, ꯑꯩꯈꯣꯏ ꯌꯧꯔꯦ ꯍꯧꯖꯤꯛ ꯌꯨꯝ꯫ ꯌꯨꯝꯕꯨꯗꯤ ꯌꯧꯗ꯭ꯔꯤ, ꯑꯦꯌꯥꯔꯄꯣꯔꯠꯅꯤ ꯌꯧꯔꯦ꯫ ꯃꯃꯥ ꯁꯣꯝꯗ ꯋꯥ ꯉꯥꯡꯉ ꯉꯥꯡꯉ ꯂꯥꯛꯏ꯫ ꯆꯠꯂꯒꯦ꯫ ꯑꯩꯈꯣꯏ ꯒꯥꯔꯤ ꯂꯧꯕ ꯂꯥꯛꯑꯦ, ꯇꯣꯡꯉ ꯆꯠꯂꯅꯤ ꯌꯨꯝꯗ ꯑꯃꯨꯛ꯫ ꯌꯨꯝ ꯌꯧꯔ ꯎꯅꯔꯒꯦ꯫ ꯌꯧꯔꯦ, ꯌꯧꯔꯦ, ꯌꯧꯔꯦ꯫ ꯅꯨꯡꯉꯥꯏꯔꯕ ꯌꯨꯝ꯫ ꯀꯀꯥꯅ ꯑꯩꯈꯣꯏꯗ ꯂꯧꯕ ꯂꯥꯛꯏꯅꯤ ꯑꯦꯌꯥꯔꯄꯣꯔꯠꯇꯒꯤ꯫ ꯃꯃꯥ ꯁꯣꯝꯗꯒꯤ ꯀꯨꯝꯊꯈꯤꯗꯣꯔꯦ꯫ ꯁꯨꯃꯤꯠꯁꯨ ꯂꯥꯛꯏ, ꯀꯀꯥꯒꯤ ꯃꯆꯥꯅꯨꯄꯥꯅꯤ꯫ ꯑꯩꯈꯣꯏ ꯄꯣꯠ ꯆꯩ ꯃꯌꯥꯝꯗꯣ ꯉꯁꯥꯏꯒꯤꯗꯣ ꯍꯥꯄꯤꯁꯨ ꯂꯩꯔꯦ꯫ ꯀꯀꯥ ꯄꯣꯠ ꯆꯩ ꯄꯨꯊꯔꯤ꯫ ꯀꯥꯏꯒꯦ ꯇꯥꯇꯧ? ꯀꯀꯥ ꯁꯥꯟꯇꯤꯅꯤꯅꯦ꯫ ꯃꯅꯤꯡ, ꯃꯅꯤꯡ ꯑꯣꯟꯊꯣꯛ꯫ ꯀꯥꯔꯣ, ꯀꯥꯔꯣ꯫ ꯑꯩꯁꯨ ꯁꯤꯗ ꯀꯥꯔꯒꯦ꯫ ꯂꯥꯛꯑꯣ, ꯂꯥꯛꯑꯣ, ꯁꯨꯃꯤꯠ ꯂꯥꯛꯑꯣ, ꯉꯥꯛꯇꯪ ꯐꯝꯈꯤꯁꯤ ꯂꯥꯛꯑꯣ꯫ ꯀꯗꯥꯏꯅꯣ ꯁꯨꯃꯤꯠꯇꯣ? ꯂꯥꯛꯑꯣꯅꯦ꯫ ꯂꯥꯛꯑꯣ, ꯂꯥꯛꯑꯣ, ꯂꯥꯛꯑꯣ꯫ ꯂꯥꯛꯑꯣꯅꯦ, ꯂꯥꯛꯑꯣꯅꯦ, ꯃꯦꯗꯥꯝ ꯍꯣꯏ ꯐꯝꯃꯨꯁꯤ ꯂꯥꯛꯑꯣ, ꯉꯥꯛꯇꯪ ꯐꯝꯃꯨꯁꯤ ꯂꯥꯛꯑꯣ꯫ ꯆꯠꯂꯁꯤ, ꯆꯥ ꯊꯛꯑ ꯆꯠꯅꯕ꯫ ꯂꯥꯛꯑꯣ, ꯂꯥꯛꯑꯣ꯫ ꯁꯤꯗ ꯂꯩꯔꯤꯕ ꯑꯁꯤ ꯃꯁꯛ ꯑꯁꯤ ꯈꯪꯐ ꯐꯖ ꯊꯣꯛꯑꯝꯃꯤ꯫ ꯀꯣ? ꯃꯕꯨꯛꯁꯤꯗꯤ ꯈꯪꯀꯪ ꯀꯪꯉꯤ꯫ ꯉꯥꯏꯈꯣ, ꯃꯕꯨꯛꯁꯤꯗꯤ ꯈꯪꯀꯪ ꯀꯪꯉꯤ꯫ ꯍꯥꯏ ꯃꯌꯥꯝ, ꯌꯨꯝ ꯌꯧꯔꯦ꯫ ꯇꯨ, ꯑꯩꯈꯣꯏ ꯍꯧꯖꯤꯛ ꯆꯥ ꯂꯣꯜꯂꯦꯕꯀꯣ꯫ ꯑꯗꯨꯅꯦ, ꯇꯨ꯫ ꯇꯨ꯫ ꯆꯦ ꯕꯦꯝꯅꯅꯦ, ꯆꯤꯆꯦ ꯋꯥꯡꯈꯩꯒꯤ ꯑꯩꯈꯣꯏ ꯃꯃꯥꯒꯤ ꯃꯆꯦꯒꯤ ꯃꯆꯥꯅꯨꯄꯤ ꯑꯍꯟꯅꯦꯕꯀꯣ꯫ ꯑꯗꯣ ꯆꯤꯆꯦꯅ ꯁꯤꯁꯦ ꯋꯥꯇꯤꯟ ꯌꯥꯝ ꯍꯥꯄꯛꯑꯦꯕ, ꯈꯪꯕ꯭ꯔꯥ? ꯉꯔꯥꯡ ꯅꯨꯡꯗꯥꯡꯒꯤ ꯊꯤꯟꯕ ꯂꯥꯛꯄꯗꯣ꯫ ꯑꯗꯣ ꯌꯥꯝ ꯊꯤꯅ ꯍꯥꯎꯕꯗꯣ ꯑꯩꯅ ꯀꯀꯥ ꯁꯥꯟꯇꯤ ꯍꯣꯏ ꯂꯥꯛꯄꯗ ꯍꯣꯏꯅꯦ, ꯑꯍꯥꯟꯕ ꯍꯧꯖꯤꯛ ꯆꯥ ꯊꯛꯄꯗ ꯁꯤꯁꯦ ꯆꯥꯅꯕꯒꯤ ꯊꯨꯒꯥꯏꯗ꯭ꯔꯣꯕꯅꯦꯕꯀꯣ꯫ ꯑꯗꯨꯒ ꯀꯀꯥꯅꯁꯨ ꯄꯦꯀꯦꯠ ꯑꯃ ꯍꯥꯞꯄꯤꯈꯤꯅꯤ, ꯃꯣꯏꯁꯨ ꯃꯍꯥꯎ ꯇꯪꯅꯕ ꯅꯠꯇ꯭ꯔꯥ, ꯈꯔ ꯌꯥꯝꯕꯅꯤꯅ꯫ ꯑꯗꯣ ꯁꯤ ꯍꯧꯖꯤꯛ ꯊꯨꯒꯥꯏꯔꯒ ꯆꯥ ꯊꯛꯑꯅꯤ ꯃꯌꯥꯝ, ꯌꯦꯡꯃꯤꯟꯅꯔꯁꯤ꯫ ꯀꯩꯅꯣ ꯃꯥꯜꯂꯦ꯫ ꯁꯔꯠꯆꯟꯗ꯭ꯔ ꯁꯔꯃꯒꯤꯗꯨꯅꯤ ꯁꯤꯗꯤ꯫ ꯁꯤꯅ ꯑꯩꯒꯤ ꯁꯤꯗ ꯃꯥꯝꯇꯣꯟꯅ ꯅꯉꯣꯟꯗ ꯄꯤꯕ ꯅꯠꯇ꯭ꯔꯥ? ꯁꯤꯅ ꯃꯥꯝꯇꯣꯟꯒꯤꯁꯤꯅ ꯑꯩꯉꯣꯟꯗ ꯄꯤꯕ꯫ ꯃꯣꯏꯅ ꯀꯩꯅꯣ ꯇꯧꯕ, ꯀꯩꯅꯣꯅ, ꯃꯃꯥꯅ ꯅꯣꯔꯦꯟꯅ ꯄꯤꯔꯛꯄ꯫ ꯃꯌꯥꯝ, ꯀꯀꯥ ꯍꯣꯏꯁꯨ ꯍꯧꯖꯤꯛ ꯆꯠꯈ꯭ꯔꯕꯅꯤꯅꯅꯦ, ꯑꯩꯈꯣꯏ ꯄꯣꯠ ꯆꯩꯁꯦ ꯌꯦꯡꯕ ꯍꯧꯔꯁꯦꯅ ꯕꯦꯒꯁꯤꯡꯗꯣ ꯀꯥꯏꯊꯣꯛꯏꯅꯦꯕꯀꯣ꯫ ꯑꯗꯣ ꯃꯥꯏ ꯃꯥꯏꯒꯤ ꯍꯥꯄꯛꯄꯁꯤꯡꯗꯣ, ꯄꯥꯕꯨꯡꯒꯤꯅ ꯄꯥꯕꯨꯡꯒꯤ, ꯗꯗꯧꯒꯤꯅ ꯗꯗꯧꯒꯤ, ꯇꯣꯝꯕꯤꯒꯤ, ꯑꯩꯒ ꯃꯃꯥ ꯑꯩꯈꯣꯏꯒꯤ ꯄꯨꯔꯥ ꯑꯃ ꯃꯤꯛꯁ ꯑꯣꯏꯅ ꯃꯆꯥ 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 ꯇꯥꯁꯜꯂꯒ ꯕꯦꯒꯇꯨꯗ ꯅꯝꯃ ꯅꯝꯃꯒ ꯄꯨꯔꯛꯄꯅꯤꯅꯅꯦ, ꯄꯣꯠ ꯆꯩ ꯃꯌꯥꯝꯁꯦꯕ ꯃꯥꯏ ꯃꯥꯏꯒꯤꯗꯣ ꯁꯟꯗꯣꯛꯅꯔ ꯌꯦꯡꯅꯔꯤꯅꯦꯕꯀꯣ꯫ ꯈꯤꯇꯪ ꯋꯦꯠꯁꯤꯗꯤ ꯌꯥꯝꯗ꯭ꯔꯕꯅꯦꯕ꯫ ꯑꯗꯨꯏꯁꯨꯅꯦ, ꯁꯤꯅ ꯋꯥꯡꯈꯩꯒꯤ, ꯇꯥꯡꯈꯨꯜꯒꯤ, ꯑꯩꯅ ꯏꯆꯦꯅ ꯍꯥꯄꯛꯄꯗꯣ, ꯑꯩꯅ ꯈꯔ ꯑꯃ ꯃꯇꯦꯛ ꯑꯃ ꯁꯨꯃꯥꯏꯅ ꯄꯨꯔ ꯂꯥꯛꯑꯦ, ꯆꯥꯅꯤꯡꯃꯟꯗꯅ ꯇꯧꯔꯨꯗ꯭ꯔꯣꯝꯅꯦ ꯍꯥꯏꯅ꯫ ꯑꯗꯒꯤꯗꯤꯅꯦ, ꯁꯤꯡꯖꯨ ꯄꯥꯟꯁꯦ ꯈꯪꯕ꯭ꯔꯥ, ꯅꯧꯅꯒ ꯂꯩꯔꯛꯇ꯭ꯔꯦꯕꯀꯣ, ꯍꯥꯞꯄ ꯆꯜꯂꯣꯏꯅ꯫ ꯑꯗꯨꯁꯨ ꯑꯩꯅ ꯍꯥꯟꯅꯒꯤꯗꯨꯗ ꯑꯩꯅ ꯃꯀꯨ ꯈꯣꯛꯇꯣ ꯃꯀꯛ ꯑꯅꯤꯈꯛ ꯁꯨꯃꯥꯏꯅ ꯄꯨ ꯂꯥꯛꯑꯦ, ꯑꯅꯤꯈꯛ꯫ ꯑꯗꯨꯒ ꯌꯦꯡꯍꯜꯂꯨꯒꯦ, ꯀꯧꯈꯥ ꯕꯣꯔꯥ꯫ ꯑꯣ꯫ ꯇꯨꯝꯇꯛ ꯇꯨꯝꯇꯛ ꯇꯧꯗ꯭ꯔꯥꯗꯣ? ꯑꯣ꯫ ꯂꯣꯏꯅ ꯍꯧꯗꯣꯔꯤꯃꯤꯅꯦ꯫ ꯑꯗꯨꯝ ꯇꯪꯈꯥꯏ ꯇꯪꯈꯥꯏ ꯈꯥꯏꯗꯣꯛꯑꯒꯅꯦ, ꯑꯣ꯫ ꯍꯧꯕ꯫ ꯏꯔꯣꯟꯕꯗꯁꯨ ꯆꯥꯕ ꯌꯥꯏ ꯍꯥꯏꯕꯀꯣ꯫ ꯏꯔꯣꯟꯕꯗ ꯀꯃꯥꯏꯅ ꯆꯥꯗꯣꯏꯕ? ꯁꯨꯃꯥꯏꯅ ꯑꯗꯨꯝ ꯍꯥꯞꯇꯣꯏ ꯃꯥꯜꯂꯦ, ꯈꯪꯗꯦ꯫ ꯕꯣꯔꯥ ꯍꯧꯔ ꯆꯥꯊꯣꯛꯁꯤ꯫ ꯋꯥꯇꯤꯟ ꯄꯨꯝꯅꯃꯛ ꯑꯩꯈꯣꯏꯗꯤ꯫ ꯁꯤ ꯎꯇꯣꯡꯉꯥꯗꯨꯅꯤ, ꯉꯥꯔꯤ ꯌꯥꯝꯃꯟꯈꯤꯗꯅ ꯁꯤ ꯍꯥꯡꯗꯣꯛꯄ ꯇꯜꯂꯦ ꯃꯅꯝꯗꯣ꯫ ꯍꯧꯖꯤꯛ ꯇꯧꯅꯗꯣꯏꯁꯦ꯫ ꯑꯩꯒꯤ ꯐꯤꯗꯣꯡ ꯅꯠꯇ꯭ꯔꯣ? ꯑꯗꯩꯗꯤ ꯁꯤꯅꯅꯦ, ꯊꯥꯏꯅꯗꯒꯤ ꯑꯩꯈꯣꯏ ꯃꯥꯅ ꯌꯥꯝꯅ ꯍꯥꯟꯅ ꯍꯥꯏꯔꯝꯕ ꯆꯨꯆꯨ ꯂꯥꯛꯃꯩ, ꯆꯨꯆꯨ ꯂꯥꯛꯃꯩ ꯍꯥꯏꯅ ꯏꯟꯗꯣꯝꯆꯥ ꯕꯦꯍꯣꯏ ꯆꯠꯄꯗ ꯑꯍꯥꯟꯕ ꯑꯣꯏꯅ ꯑꯩ ꯆꯥꯔꯛꯑꯦꯕꯀꯣ꯫ ꯑꯗꯨꯅ ꯁꯤꯗ ꯑꯩꯅ ꯃꯥꯝꯌꯥꯏꯗ ꯆꯥꯅꯤꯡꯉꯦ ꯍꯥꯏꯕ꯫ ꯑꯃ ꯕꯤꯅꯥ ꯄꯤꯔꯛꯄꯒꯤ ꯑꯗꯨ ꯂꯩꯕꯅꯤ꯫ ꯑꯗꯨ ꯑꯥꯗ ꯂꯩꯕꯅꯤ꯫ ꯏꯟꯗꯣꯝꯆꯥ ꯕꯤꯅꯥꯅ ꯄꯤꯔꯛꯄ꯫ ꯇꯨ ꯆꯨꯆꯨ ꯂꯥꯛꯃꯩ ꯍꯥꯏꯗꯣ꯫ ꯍꯥꯏ, ꯍꯥꯏ, ꯍꯥꯏ꯫ ꯑꯩꯅꯅꯦ ꯈꯪꯕ꯭ꯔꯥ ꯄꯥꯕꯨꯡ? ꯅꯦ, ꯏꯟꯗꯣꯝꯆꯥ ꯕꯤꯅꯥ ꯑꯕꯦ ꯍꯣꯏꯗ ꯆꯥꯔꯛꯑꯦꯕꯀꯣ꯫ ꯍꯥꯎꯕꯅ ꯂꯣꯏꯔꯕ꯫ ꯑꯗ ꯑꯩꯅ ꯃꯝꯌꯥꯏꯗ ꯑꯩ ꯆꯥꯅꯤꯡꯉꯦ ꯍꯥꯏꯅ ꯍꯥꯏꯕꯗ ꯃꯝꯌꯥꯏꯅ ꯄꯨꯔꯛꯏꯗꯨ꯫ ꯌꯥꯝ ꯐꯖꯩ꯫ ꯏꯔꯣꯝꯕ ꯆꯥꯁꯤ꯫ ꯏꯔꯣꯝꯕ ꯆꯥꯁꯤ꯫ ꯍꯥꯎꯅꯤ꯫ ꯀꯥꯡꯁꯣꯏꯁꯨ ꯆꯥꯅꯤꯡꯉꯦ, ꯃꯍꯤ ꯂꯥꯡꯅ ꯆꯥꯅꯤꯡꯉꯦ ꯀꯥꯡꯁꯣꯏ꯫ ꯂꯥꯏꯋꯥꯒ ꯇꯧꯅ ꯏꯔꯣꯟꯅꯕꯅ꯫ ꯂꯥꯏꯋꯥꯒꯤ ꯁꯤꯡꯖꯨ ꯆꯥꯔꯅꯤ꯫ ꯂꯥꯏꯋꯥ ꯁꯤꯡꯖꯨ ꯆꯥꯗꯣꯏꯅꯤ, ꯀꯥꯡꯁꯣꯏ ꯑꯃ ꯇꯧꯔꯒ꯫ ꯁꯤꯁꯨ ꯁꯐꯔꯤꯅꯦ, ꯕꯦꯝ, ꯅꯍꯥꯟꯒꯤꯗꯣ꯫ ꯃꯥꯅꯦ, ꯅꯍꯥꯟꯒꯤꯗꯨꯁꯨꯅꯦ꯫ ꯅꯍꯥꯟꯒꯤꯗꯨꯅ ꯆꯀꯥ ꯌꯥꯎꯗꯕ꯫ ꯁꯤꯅ ꯆꯀꯥ ꯌꯥꯎꯕꯤ꯫ ꯁꯤꯅ ꯆꯀꯥ ꯌꯥꯎꯕꯤ꯫ ꯃꯦꯔꯨꯛꯅꯤ꯫ ꯅꯨꯡꯁꯤꯕꯅ ꯁꯤꯁꯦ꯫ ꯃꯦꯗꯥꯝ ꯕꯤꯅꯥ꯫ ꯁꯤꯅ ꯁꯤꯁꯤꯡꯁꯦ ꯂꯣꯏ ꯐꯖꯔꯦ꯫ ꯁꯤꯅ ꯃꯦꯗꯥꯝ ꯕꯤꯅꯥꯒꯤꯅꯤ꯫ ꯁꯤꯅ ꯑꯩꯒ ꯃꯥꯒ ꯍꯥꯄꯛꯄ ꯑꯃꯃꯝꯗꯣ꯫ ꯍꯥꯟꯅꯩ ꯄꯣꯠ ꯆꯩ ꯄꯨꯔꯛꯄ ꯀꯩ ꯌꯥꯎꯔꯦ꯫ ꯃꯥ ꯁꯤꯒ ꯑꯩꯈꯣꯏ ꯋꯥꯡꯈꯩ ꯏꯆꯦ ꯕꯦꯝꯅ ꯄꯨꯔꯛꯄ ꯋꯥꯇꯤꯟ ꯃꯌꯥꯝꯁꯦ ꯃꯌꯥꯝ ꯅꯣꯏ ꯎꯔꯗꯤ ꯋꯥꯟꯊ ꯁꯤꯔꯅꯤ꯫ ꯐ꯭ꯂꯦꯁ ꯂꯥꯏꯠ ꯀꯥꯞꯄ ꯌꯦꯡꯍꯟꯒꯦ꯫ ꯑꯁ, ꯑꯩꯈꯣꯏ ꯃꯌꯥꯝ ꯆꯥꯔꯦ ꯁꯦ ꯌꯦꯡꯉꯨ꯫ ꯌꯥꯝ ꯊꯤꯅ ꯑꯩꯈꯣꯏꯅ ꯆꯜꯂꯔꯣꯏ ꯍꯥꯏꯅꯅꯦ ꯑꯆꯥꯄꯣꯠ ꯑꯇꯩꯗꯤ ꯄꯨꯔꯛꯇ꯭ꯔꯦꯕꯀꯣ꯫ ꯌꯥꯝ ꯊꯤꯅ ꯂꯨꯝꯃꯕ ꯈꯪꯕ꯭ꯔꯥ? ꯁꯤꯕꯨ ꯑꯣꯟꯊꯣꯡ ꯋꯥꯅ ꯎꯆꯤꯟ ꯅꯥꯆꯤꯟ ꯇꯧꯗꯅ ꯌꯥꯏ꯫ ꯈꯨꯌꯥꯝꯁꯦ ꯌꯦꯡꯉꯨꯅꯦ ꯑꯗꯨ꯫ ꯐꯖꯅ ꯆꯥꯗ꯭ꯔꯣꯕꯅꯦ ꯁꯤꯗꯤꯁꯦ ꯃꯌꯥꯝ꯫ ꯂꯣꯏꯔꯦ ꯄꯣꯠ ꯆꯩ ꯃꯌꯥꯝꯁꯦ꯫ ꯂꯣꯏꯔꯦ꯫ ꯅꯩꯔꯦ꯫ ꯃꯌꯥꯝ ꯂꯣꯏꯁꯤꯜꯂꯒꯦ ꯍꯧꯖꯤꯛ꯫ ꯁꯤ ꯃꯌꯥꯝꯁꯦ ꯉꯥꯏꯍꯥꯛꯇꯪ ꯄꯣꯊꯥꯅꯕ꯫ ꯆꯥꯛꯁꯨ ꯂꯥꯝꯁꯨ ꯂꯥꯝꯃꯦ, ꯑꯗꯨꯁꯨ ꯈꯪꯗꯦ ꯍꯧꯖꯤꯛ ꯊꯣꯡꯗꯣꯏꯔꯥ ꯍꯣꯔꯦꯟ ꯄꯨꯟꯅ ꯊꯣꯡꯕ꯭ꯔꯥ ꯀꯩꯅꯣꯝ ꯇꯧꯔꯅꯤ꯫ ꯌꯥꯝ ꯋꯥꯔꯦ, ꯉꯝꯃꯔꯣꯏꯕꯀꯣ꯫ ꯄꯣꯊꯥꯔꯨꯔꯒꯦ꯫ ꯃꯊꯪꯒꯤ ꯕ꯭ꯂꯣꯛꯇ ꯑꯣꯏꯅ ꯎꯅꯔꯁꯤ ꯃꯌꯥꯝ꯫ ꯑꯗꯨꯒ ꯅꯤꯉꯣꯜ ꯆꯥꯛꯀꯧꯕꯒꯤ ꯕ꯭ꯂꯣꯛ ꯃꯌꯥꯝ ꯑꯃꯁꯨ ꯑꯞꯂꯣꯗ ꯇꯧꯔꯛꯇꯣꯏꯅꯤ ꯃꯊꯪ ꯃꯊꯪ꯫ ꯑꯗꯨꯅ ꯌꯦꯡꯃꯤꯟꯅꯁꯤ꯫ ꯃꯌꯥꯝ ꯂꯣꯏꯅꯃꯛ ꯌꯦꯡꯉꯣ, ꯂꯥꯁ ꯐꯥꯎ ꯐꯨꯜ ꯐꯨꯜ ꯚꯤꯗꯤꯑꯣ ꯌꯦꯡꯊꯣꯛꯀꯗꯕꯅꯤ꯫ ꯑꯣꯀꯦ ꯃꯌꯥꯝ, ꯉꯁꯤꯒꯤ ꯑꯣꯏꯅ ꯂꯣꯏꯁꯤꯟꯖꯔꯒꯦ꯫ ꯕꯥꯏ ꯕꯥꯏ꯫ ꯊꯝꯖꯔꯤ꯫